ꯑꯃꯗꯤ ꯉꯥꯟꯕ ꯃꯈꯣꯏ ꯑꯅꯤ ꯃꯌꯥꯝꯅ ꯂꯩꯅꯔꯤꯕ ꯃꯐꯝ ꯑꯗꯨꯗꯒꯤ ꯈꯔ ꯆꯠꯊꯣꯔꯛꯏ꯫ ꯉꯥꯟꯕꯅ, "ꯊꯣꯏ, ꯑꯩ ꯀꯩꯅꯣꯝꯇ ꯍꯥꯏꯖꯒꯦ, ꯂꯥꯟꯅꯗꯤ ꯈꯟꯕꯤꯒꯅꯨ꯫" ꯀꯔꯤꯁꯨ ꯈꯟꯗꯅ ꯊꯣꯏꯅ ꯍꯥꯏꯔꯛꯏ, "ꯍꯥꯏꯌꯣ, ꯉꯁꯤꯗꯤ ꯅꯪꯅ ꯍꯥꯏꯕ ꯂꯣꯏꯅ ꯇꯥꯔꯒꯦ ꯅꯇꯨꯡ ꯏꯟꯅꯔꯛꯂꯕꯅꯦ꯫" ꯑꯁꯨꯝꯅ ꯃꯣꯃꯣꯟ ꯃꯤꯅꯣꯛ ꯑꯃꯒ ꯂꯣꯏꯅꯅ ꯊꯣꯏꯅ ꯉꯥꯟꯕꯗ ꯌꯦꯡꯗꯅ ꯍꯥꯏꯔꯛꯏ꯫ ꯉꯥꯟꯕ ꯊꯣꯏꯒꯤ ꯆꯝꯖꯔꯕ ꯃꯇꯧ ꯑꯗꯨ ꯎꯔꯒ ꯃꯥꯅ ꯍꯥꯏꯒꯦ ꯈꯟꯕ ꯋꯥꯁꯦ ꯀꯔꯝꯅ ꯍꯥꯏꯔꯨꯒꯅꯤ ꯈꯜꯂꯛꯏ꯫ ꯑꯃꯨꯛꯁꯨ ꯉꯥꯟꯕꯅ ꯈꯜꯂꯤ, "ꯆꯝꯖꯔꯕꯤ, ꯏꯉꯥꯎꯇ ꯉꯥꯎꯖꯕꯤ, ꯃꯥꯕꯨ ꯑꯩꯅ ꯑꯋꯥꯕꯒꯤ ꯏꯄꯥꯛꯁꯤꯗ ꯆꯤꯡꯁꯤꯟꯕ ꯄꯥꯝꯗꯦ꯫ ꯑꯗꯨꯅ ꯑꯩ ꯍꯦꯛꯇ ꯍꯥꯏꯔꯒꯦ, ꯊꯣꯛꯄ ꯑꯃ ꯃꯔꯥꯏ ꯂꯥꯛꯆꯔꯖꯅꯤ꯫" ꯑꯁꯨꯝꯅ ꯈꯜꯂꯛꯏ꯫ ꯊꯣꯏꯅ, "ꯀꯩꯗꯧꯔꯒꯦ ꯗꯥ ꯉꯥꯟꯕ? ꯋꯥ ꯑꯃ ꯍꯥꯏꯒꯦ ꯍꯥꯏꯔꯝꯂꯒ ꯇꯨꯃꯤꯟ ꯂꯩꯈ꯭ꯔꯗꯤ?" "ꯍꯥꯏꯅꯤꯗ, ꯁꯠ ꯍꯥꯏꯔꯣꯕ꯫" ꯉꯥꯟꯕꯅ, "ꯊꯣꯏ, ꯑꯩꯁꯨ ꯈꯪꯗꯕ ꯅꯠꯇꯦ ꯅꯪꯅ ꯑꯩꯕꯨ ꯅꯨꯡꯁꯤꯖꯩ ꯍꯥꯏꯕ꯫ ꯑꯩꯅ ꯂꯥꯏꯔꯕ ꯃꯆꯥ ꯑꯣꯏꯔꯨꯕꯅꯤꯅ ꯍꯌꯦꯡ ꯅꯅꯤꯡ ꯊꯨꯡꯗꯕ ꯀꯌꯥ ꯂꯥꯛꯄ ꯅꯪ ꯄꯦꯜꯂꯛꯑꯣꯏ꯫ ꯑꯗꯨꯅ ꯑꯩꯒꯤ ꯋꯥꯈꯜꯁꯦ ꯊꯥꯗꯣꯛꯅꯕ ꯍꯣꯠꯅꯕꯤꯌꯨ꯫ ꯊꯣꯏ, ꯑꯩꯅ ꯍꯥꯏꯁꯦ ꯁꯤ ꯍꯥꯏꯅ ꯑꯩꯕꯨ ꯋꯥꯔꯧꯕꯤꯒꯅꯨꯀꯣ꯫" ꯅꯣꯛꯆꯔꯝꯕ ꯊꯣꯏ ꯑꯗꯨ ꯃꯄꯤ ꯇꯞꯅ ꯁꯤꯟꯊꯔꯛꯏ꯫ ꯑꯗꯨꯒ ꯊꯣꯏꯅ, "ꯗꯥ ꯉꯥꯟꯕ, ꯀꯩꯅꯣ ꯅꯪꯅ ꯍꯥꯏꯔꯤꯗꯨꯕꯣ? ꯑꯩ ꯅꯪꯒꯤ ꯋꯥꯈꯜ ꯊꯥꯗꯣꯛꯄ ꯉꯝꯂꯣꯏꯌꯦ꯫ ꯑꯩ ꯅꯪꯕꯨ ꯊꯃꯣꯏ ꯁꯦꯡꯅ ꯅꯨꯡꯁꯤꯌꯦ꯫" ꯑꯁꯤ ꯍꯥꯏꯔꯒ ꯊꯣꯏ ꯀꯞꯂꯛꯏ꯫ ꯁꯣꯝꯗꯅ ꯊꯣꯏ ꯑꯃꯗꯤ ꯉꯥꯟꯕꯒꯤ ꯃꯇꯧꯗꯨ ꯈꯔ ꯂꯥꯞꯇꯛꯅ ꯃꯔꯨꯝ ꯑꯃꯗꯒꯤ ꯂꯨꯝꯗꯨꯅ ꯈꯥꯕ ꯁꯅꯥꯊꯣꯏ, ꯂꯥꯡꯂꯦꯟ, ꯃꯣꯅꯤꯀꯥ ꯑꯃꯗꯤ ꯔꯣꯖꯤ ꯌꯦꯡꯂꯝꯃꯤ꯫ ꯃꯣꯅꯤꯀꯥꯅ, "ꯑꯁ, ꯊꯣꯏꯁꯦ ꯀꯞꯂ ꯃꯥꯜꯂꯦꯅꯦ, ꯀꯩꯗꯧꯔꯖꯥꯠꯅꯣ?" ꯑꯁꯨꯝꯅ ꯃꯆꯤꯟꯗ ꯁꯣꯜꯂꯛꯏ꯫ ꯂꯥꯡꯂꯦꯟꯅ, "ꯈꯪꯗꯦꯅꯦ, ꯉꯥꯟꯕꯅ ꯀꯩ ꯍꯥꯏꯕꯤꯔꯖꯥꯠꯅꯣ?" ꯑꯁꯨꯝꯅ ꯂꯥꯡꯂꯦꯟꯁꯨ ꯍꯥꯏꯔꯛꯏ꯫ ꯃꯣꯅꯤꯀꯥꯅ, "ꯑꯁ, ꯁꯤꯗꯤ ꯌꯥꯔꯣꯏ, ꯑꯩ ꯆꯪꯂꯒ ꯍꯪꯂꯨꯔꯒꯦ꯫" ꯁꯤ ꯍꯥꯏꯗꯨꯅ ꯃꯣꯅꯤꯀꯥ ꯊꯣꯏꯒꯤ ꯃꯅꯥꯛꯇ ꯆꯪꯒꯦ ꯍꯦꯛ ꯐꯠ ꯇꯧꯕꯒ ꯁꯅꯥꯊꯣꯏꯅ ꯊꯣꯏꯒꯤ ꯃꯈꯨꯠ ꯑꯗꯨ ꯇꯥ ꯐꯥꯔꯛꯏ꯫ ꯑꯗꯨꯒ ꯁꯅꯥꯊꯣꯏꯅ, "ꯍꯦ ꯁꯣꯅꯣ, ꯃꯤꯅ ꯃꯁꯥ ꯃꯁꯥ ꯌꯥꯅꯗ꯭ꯔꯤꯉꯩꯁꯤꯗ ꯅꯪ ꯑꯃꯨꯛ ꯆꯪꯁꯤꯜꯂꯒ ꯂꯣꯏ ꯊꯨꯒꯥꯏꯕꯤꯒꯦ ꯍꯥꯏꯔꯣ? ꯍꯥ?" ꯑꯁꯨꯝꯅ ꯃꯣꯅꯤꯀꯥꯗ ꯉꯥꯡꯂꯛꯏ꯫ ꯃꯣꯅꯤꯀꯥꯅ ꯑꯃꯨꯛ, "ꯅꯪꯕꯨ ꯅꯍꯥꯟ ꯁꯣꯏꯗꯅ ꯌꯥꯅꯤ ꯍꯥꯏꯈꯤꯗꯥꯏꯅꯦ?" ꯁꯤ ꯍꯥꯏꯔꯒ ꯁꯅꯥꯊꯣꯏꯒꯤ ꯂꯨꯈꯝꯗ ꯃꯣꯅꯤꯀꯥꯅ ꯈꯨꯄꯥꯛꯅ ꯊꯥꯔꯛꯏ꯫ ꯁꯅꯥꯊꯣꯏꯅ, "ꯑꯌꯣ, ꯑꯌꯣ, ꯍꯦ, ꯑꯩꯈꯣꯏꯅ ꯍꯥꯏꯕꯗꯤ ꯌꯥꯍꯟꯗꯣꯏꯅꯤ ꯈꯨꯝꯃꯤ ꯅꯠꯇ꯭ꯔꯥ? ꯈꯣꯡꯖꯥꯏ ꯃꯥꯟꯕ ꯈꯨꯄꯥꯛꯁꯤꯅ ꯍꯦꯛꯇ ꯊꯥꯔꯛꯑꯦꯕ꯫ ꯁꯤ ꯍꯥꯏꯗꯨꯅ ꯁꯅꯥꯊꯣꯏ ꯃꯊꯟꯇ ꯃꯆꯤꯟꯒ ꯁꯨꯛꯇꯣꯛꯂꯒ ꯂꯨꯈꯝꯗ ꯅꯟꯖꯩ꯫ ꯁꯣꯝꯗꯅ ꯂꯥꯡꯂꯦꯟꯅ ꯈꯥꯕꯗ ꯑꯣꯟꯁꯤꯜꯂꯒ, "ꯅꯪ ꯉꯔꯥꯡ ꯌꯥꯝꯅ ꯊꯧꯅꯥ ꯐꯈꯤꯗꯥꯏꯅꯦ ꯍꯥ? ꯑꯩꯉꯣꯟꯗꯅ ꯌꯥꯔꯦ, ꯑꯗꯨꯒ ꯉꯥꯟꯕꯅ ꯊꯣꯏꯗ ꯌꯥꯗ꯭ꯔꯤꯁꯦ ꯀꯩꯒꯤꯅꯣꯕ?" ꯁꯤ ꯍꯥꯏꯗꯨꯅ ꯂꯥꯎꯁꯤꯜꯂꯛꯏ ꯂꯥꯡꯂꯦꯟꯗꯣ꯫ ꯈꯥꯕꯅ, "ꯑꯁ, ꯈꯪꯉꯦꯍꯦ꯫ ꯉꯔꯥꯡ ꯉꯥꯟꯕꯅ ꯌꯥꯏ ꯍꯥꯏꯈꯤꯕꯅꯦ꯫ ꯊꯥꯖꯗ꯭ꯔꯒ ꯁꯅꯥꯊꯣꯏꯗ ꯍꯪꯉꯣ꯫ ꯁꯅꯥꯊꯣꯏꯁꯨ ꯇꯥꯍꯧꯕꯅꯦ꯫" ꯑꯁꯨꯝꯅ ꯄꯦꯔꯨꯝ ꯄꯦꯔꯨꯝ ꯇꯧꯗꯨꯅ ꯍꯥꯏꯔꯛꯏ꯫ ꯁꯅꯥꯊꯣꯏꯅ, "ꯑꯗꯨꯅꯦꯃꯤ, ꯏꯕꯥꯅꯤꯒꯤ ꯃꯥꯡꯗ ꯌꯥꯔꯤꯕ ꯍꯥꯏꯔꯤꯕꯅꯦ꯫ ꯑꯗꯨꯒ ꯀꯩꯅꯣ ꯉꯁꯤꯅ ꯇꯧꯊꯣꯔꯛꯏꯁꯤꯅ? ꯑꯩ ꯀꯣꯛꯀ ꯉꯥꯎꯖꯩꯗ꯫" ꯑꯁꯤ ꯍꯥꯏꯗꯨꯅ ꯁꯅꯥꯊꯣꯏ ꯃꯀꯣꯛ ꯄꯥꯏꯔꯒ ꯐꯝꯊꯈꯤ꯫ ꯃꯣꯅꯤꯀꯥ ꯁꯅꯥꯊꯣꯏꯒꯤ ꯃꯅꯥꯛꯇ ꯆꯪꯁꯤꯜꯂꯒ ꯐꯝꯊꯔꯛꯏ꯫ ꯑꯗꯨꯒ, "ꯍꯦ, ꯅꯪ ꯍꯧꯖꯤꯛꯇ ꯅꯀꯣꯛꯀ ꯉꯥꯎꯔꯛꯄ ꯌꯥꯔꯣꯏꯌꯦ꯫" ꯑꯁꯤ ꯍꯥꯏꯅ ꯂꯥꯎꯔꯛꯏ꯫ ꯁꯣꯝꯗꯅ ꯂꯥꯡꯂꯦꯟꯅ ꯈꯥꯕꯗ ꯌꯦꯡꯂꯒ ꯍꯥꯏꯔꯛꯏ, "ꯌꯥꯍꯟꯒꯦ ꯀꯥꯏꯅ? ꯅꯣꯏ ꯅꯨꯄꯥꯒꯤ ꯅꯇꯥꯁꯤꯡꯗꯣ ꯑꯩ ꯍꯣꯇꯣꯡ ꯍꯣꯅ ꯂꯣꯏ ꯎꯖꯥꯅꯤ꯫ ꯑꯩꯗꯤ ꯉꯥꯟꯕꯒ ꯊꯣꯏꯒꯁꯦ ꯅꯨꯡꯁꯤꯅꯍꯟꯒꯗꯕꯅꯦ꯫" ꯁꯤ ꯍꯥꯏꯔꯒ ꯂꯥꯡꯂꯦꯟ ꯃꯆꯤꯟꯒꯗꯣ ꯐꯠ ꯁꯨꯛꯇꯣꯛꯂꯒ ꯃꯃꯥꯏ ꯂꯩꯊꯣꯛꯈꯤ꯫ ꯈꯥꯕꯅ, "ꯑꯁ, ꯀꯩꯅꯣ ꯑꯩꯅ ꯇꯧꯗꯣꯏꯁꯤꯕꯣ? ꯌꯥꯍꯧꯔꯕꯅꯦꯃꯤ ꯃꯁꯤ ꯉꯥꯟꯕꯁꯦ꯫ ꯑꯩ ꯁꯥꯎꯔꯛꯇꯅꯀꯣ ꯃꯥ꯫ ꯑꯩꯕꯨ ꯅꯨꯄꯤ ꯀꯥꯏꯅꯗꯣꯏ ꯖꯥꯠꯂꯥ?" ꯑꯁꯨꯝꯅ ꯃꯆꯤꯟꯗ ꯄꯦꯔꯤ ꯄꯦꯔꯤ ꯇꯧꯔꯒ ꯂꯥꯡꯂꯦꯟꯗ ꯍꯥꯏꯖꯕ ꯉꯝꯗꯅ ꯈꯥꯕ ꯂꯥꯡꯂꯦꯟꯗ ꯌꯦꯡꯗꯨꯅ ꯍꯥꯏꯔꯛꯏ꯫ ꯂꯥꯡꯂꯦꯟꯗꯤ ꯈꯥꯕꯒꯤ ꯃꯇꯧꯗꯨ ꯎꯔꯒ ꯁꯥꯎꯔꯝꯕꯒ ꯂꯣꯏ ꯃꯥꯡꯈ꯭ꯔꯦ꯫ ꯅꯣꯛꯅꯤꯡꯗꯅ ꯃꯆꯤꯟꯗ ꯈꯨꯝꯂꯒ ꯇꯨꯃꯤꯟꯅ ꯅꯣꯛꯇꯨꯅ ꯂꯩꯔꯤ꯫ ꯉꯥꯏꯍꯥꯛ ꯂꯩꯔꯒ ꯂꯥꯡꯂꯦꯟ ꯅꯣꯛꯅꯤꯡꯕ ꯑꯗꯨ ꯐꯥꯖꯤꯜꯂꯒ ꯈꯥꯕꯗ ꯌꯦꯡꯂꯒ ꯍꯥꯏꯔꯛꯏ꯫ ꯂꯥꯡꯂꯦꯟꯅ, "ꯌꯦꯡꯉꯨ ꯌꯦꯡꯉꯨ, ꯍꯥꯏꯅꯈꯤꯕ ꯋꯥꯗꯤ ꯉꯥꯛꯅꯁꯦ꯫ ꯊꯣꯏꯒ ꯉꯥꯟꯕꯒ ꯅꯨꯡꯁꯤꯅꯔꯅꯤ, ꯑꯗꯨꯅ ꯑꯩ ꯍꯣꯔꯦꯟ ꯀꯣꯜ ꯇꯧꯕꯤꯔꯛꯀꯦ ꯀꯥꯏꯅ ꯈꯟꯕꯅꯦ꯫ ꯀꯣꯜ ꯇꯧꯔꯛꯄꯗꯤ ꯂꯥꯏꯔꯗꯅ ꯅꯃꯪꯗ ꯅꯨꯄꯥ ꯑꯇꯣꯞꯄ ꯑꯃ ꯀꯣꯏꯔꯒ ꯂꯦꯟꯅꯒꯦ ꯌꯦꯡꯉꯨ꯫" ꯑꯁꯤ ꯍꯥꯏꯔꯛꯏ꯫ ꯉꯥꯟꯕꯅ, "ꯍꯥ? ꯌꯥꯗꯦ, ꯌꯥꯗꯦ꯫ ꯑꯩ ꯁꯣꯏꯗꯅ ꯌꯥꯍꯟꯒꯦꯕ꯫ ꯁꯦ ꯂꯥꯡꯂꯦꯟ ꯁꯥꯎꯅꯨꯕ꯫" ꯑꯁꯨꯝꯅ ꯈꯥꯕꯅ ꯂꯥꯡꯂꯦꯟꯕꯨ ꯊꯦꯝꯂꯛꯏ꯫ ꯂꯥꯡꯂꯦꯟꯅ, "ꯑꯗꯨꯗꯤ ꯍꯧꯖꯤꯛꯃꯛ ꯑꯩꯒꯤ ꯃꯥꯡꯁꯤꯗ ꯊꯣꯏꯒ ꯂꯥꯡꯂꯦꯟꯒ ꯍꯔꯥꯎ ꯍꯔꯥꯎ ꯋꯥꯔꯤ ꯁꯥꯟꯅꯔꯒ ꯐꯖꯅ ꯅꯨꯡꯁꯤꯅꯍꯜꯂꯣ꯫" ꯁꯤ ꯍꯥꯏꯔꯒ ꯂꯥꯡꯂꯦꯟ ꯃꯃꯥꯏ ꯂꯩꯊꯣꯛꯈꯤ꯫ ꯁꯣꯝꯗꯅ ꯊꯣꯏꯅ, "ꯗꯥ ꯉꯥꯟꯕ, ꯑꯩ ꯅꯪꯕꯨ ꯊꯃꯣꯏ ꯁꯦꯡꯅ ꯅꯨꯡꯁꯤꯖꯩ꯫ ꯅꯪꯅ ꯑꯩꯕꯨ ꯅꯨꯡꯁꯤꯕꯤꯗ꯭ꯔꯁꯨ ꯑꯩꯒꯤ ꯊꯃꯣꯏ ꯃꯁꯛ ꯈꯪꯕꯤꯌꯨ꯫" ꯁꯤ ꯍꯥꯏꯔꯒ ꯊꯣꯏ ꯀꯞꯆꯔꯤ꯫ ꯉꯥꯟꯕꯅ, "ꯊꯣꯏ, ꯑꯩꯁꯨ ꯅꯪꯕꯨ ꯅꯨꯡꯁꯤꯌꯦ꯫ ꯅꯪꯅ ꯑꯩꯕꯨ ꯅꯨꯡꯁꯤꯔꯤꯕ ꯑꯗꯨꯃꯥꯏꯅ꯫ ꯑꯗꯨꯕꯨ ꯑꯩꯅ ꯍꯥꯏꯔꯤꯁꯤꯗꯤ ꯅꯪꯕꯨ ꯅꯨꯡꯁꯤꯕꯅ ꯍꯦꯟꯃꯟꯈꯤꯕꯅ ꯑꯩꯅ ꯑꯋꯥꯕ ꯏꯄꯥꯛꯁꯤꯗ ꯅꯪꯕꯨ ꯆꯤꯡꯁꯤꯟꯕ ꯄꯥꯝꯗꯦ꯫ ꯑꯩꯅ ꯍꯥꯏꯔꯤꯁꯦ ꯅꯪꯕꯨ ꯅꯨꯡꯁꯤꯗꯅ ꯍꯥꯏꯕꯅꯦ꯫ ꯅꯪꯗꯤ ꯑꯋꯥꯕꯒꯤ ꯏꯄꯥꯛꯁꯤꯗ ꯇꯥꯍꯟꯅꯤꯡꯗꯦ ꯍꯥꯏꯕ꯫" ꯑꯃꯨꯛꯁꯨ ꯉꯥꯟꯕꯅ ꯊꯣꯏꯗ ꯌꯦꯡꯂꯒ ꯃꯈꯥ ꯇꯥꯔꯛꯏ꯫ ꯉꯥꯟꯕꯅ, "ꯊꯣꯏ, ꯅꯪꯅ ꯑꯝꯇ ꯁꯤꯟꯕꯤꯌꯣ꯫ ꯅꯪꯒꯤ ꯃꯔꯨꯞ ꯂꯥꯡꯂꯦꯟꯒꯤ ꯋꯥꯈꯜꯗ ꯉꯥꯎꯖꯔꯕ ꯑꯩꯒꯤ ꯃꯔꯨꯞ ꯈꯥꯕꯒꯤ ꯃꯇꯦꯡ ꯑꯝꯇ ꯄꯥꯡꯕꯤꯌꯣ꯫ ꯃꯈꯣꯏ ꯑꯅꯤ ꯑꯩꯅ ꯃꯔꯝ ꯑꯣꯏꯔꯒ ꯀꯥꯏꯅꯍꯟꯕ ꯑꯩ ꯄꯥꯝꯗꯦ꯫ ꯃꯈꯣꯏ ꯑꯅꯤꯒꯤ ꯅꯨꯡꯁꯤ ꯂꯝꯕꯤꯗ ꯅꯪꯅ ꯃꯇꯦꯡ ꯑꯝꯇ ꯄꯥꯡꯕꯤꯌꯣ꯫ ꯃꯁꯤ ꯑꯩꯒꯤ ꯔꯤꯀ꯭ꯋꯦꯁꯅꯦ꯫" ꯊꯣꯏ ꯀꯞꯂꯝꯕꯗꯒꯤ ꯉꯥꯟꯕꯒꯤ ꯃꯅꯥꯛꯇ ꯐꯠ ꯆꯪꯁꯤꯜꯂꯛꯏ꯫ ꯑꯗꯨꯒ ꯊꯣꯏ ꯉꯥꯟꯕꯒꯤ ꯃꯈꯨꯠ ꯑꯗꯨ ꯃꯀꯣꯛꯇ ꯐꯠ ꯊꯝꯃꯤ꯫ ꯑꯗꯨꯒ ꯊꯣꯏꯅ ꯍꯥꯏꯔꯛꯏ, "ꯑꯩꯒꯤ ꯅꯨꯡꯁꯤꯕꯁꯦ ꯐꯥꯒꯤ ꯅꯠꯇꯦ꯫ ꯅꯪꯒꯤ ꯑꯋꯥꯕꯗꯣ ꯑꯩꯒꯤ ꯏꯐꯝꯗ ꯑꯋꯥꯕꯅꯤ ꯍꯥꯏꯅ ꯇꯥꯗꯦ꯫ ꯑꯗꯨꯕꯨ ꯅꯪꯒꯤ ꯋꯥꯈꯜꯗ ꯑꯩꯅ ꯋꯥꯔꯤꯕꯁꯦ ꯈꯥꯡꯕ ꯉꯝꯃꯛꯇꯕꯁꯨ ꯌꯥꯏ꯫ ꯑꯗꯨꯅ ꯅꯪꯅ ꯑꯩꯕꯨ ꯅꯨꯡꯁꯤꯕꯤꯌꯨ꯫" ꯁꯤ ꯍꯥꯏꯔꯒ ꯊꯣꯏ ꯉꯥꯟꯕꯗ ꯈꯪꯀꯣꯟ ꯀꯣꯟꯁꯤꯜꯂꯛꯇꯨꯅ ꯀꯞꯂꯒ ꯍꯥꯏꯖꯔꯛꯏ꯫ ꯉꯥꯟꯕꯁꯨ ꯊꯣꯏꯒꯤ ꯃꯇꯧꯗꯨ ꯌꯦꯡꯕ ꯉꯝꯗ꯭ꯔꯗꯨꯅ ꯊꯣꯏꯕꯨ ꯃꯊꯥꯗ ꯀꯣꯟꯁꯤꯟꯖꯩ꯫ ꯑꯗꯨꯒ ꯉꯥꯟꯕꯅ, "ꯊꯣꯏ, ꯑꯩꯁꯨ ꯅꯪꯕꯨ ꯅꯨꯡꯁꯤꯌꯦ꯫ ꯑꯩ ꯅꯪꯅ ꯍꯥꯏꯕ ꯌꯥꯖꯔꯒꯦ꯫ ꯉꯁꯤꯗꯒꯤ ꯑꯩꯒꯤ ꯊꯋꯥꯏꯃꯛꯅꯤ ꯈꯜꯂꯒꯦ꯫" ꯑꯁꯤ ꯍꯥꯏꯔꯛꯏ꯫ ꯊꯣꯏ ꯉꯥꯟꯕꯒꯤ ꯃꯊꯥꯅꯨꯡꯗ ꯂꯩꯅ ꯂꯩꯅ ꯀꯞꯂꯗꯅ ꯊꯣꯏꯅ, "ꯑꯁꯦꯡꯕꯒꯤꯔꯣ ꯗꯥ ꯉꯥꯟꯕ?" ꯃꯈꯣꯜ ꯑꯗꯨ ꯇꯅꯤꯛ ꯇꯅꯤꯛ ꯂꯥꯎꯅ ꯉꯥꯟꯕꯗ ꯌꯦꯡꯂꯒ ꯍꯥꯏꯖꯔꯛꯏ꯫ ꯉꯥꯟꯕꯅ, "ꯑꯁꯦꯡꯕꯩꯅꯦ꯫" ꯑꯁꯤ ꯍꯥꯏꯗꯨꯅ ꯊꯣꯏꯕꯨ ꯃꯊꯥꯗꯒꯤ ꯇꯞꯅ ꯂꯧꯊꯣꯔꯛꯏ꯫ ꯑꯗꯨꯒ ꯊꯣꯏꯒꯤ ꯁꯤꯟꯊꯔꯝꯕ ꯃꯄꯤꯁꯤꯡ ꯑꯗꯨ ꯉꯥꯟꯕꯅ ꯇꯞꯅ ꯇꯩꯊꯣꯛꯄꯤꯔꯛꯏ꯫ "ꯊꯣꯏ, ꯁꯦ ꯅꯪ ꯀꯞꯀꯅꯨ꯫ ꯅꯪꯅ ꯀꯞꯄꯗꯣ ꯑꯩ ꯌꯦꯡꯕ ꯉꯝꯗꯤꯌꯦ꯫ ꯉꯁꯤꯗꯒꯤ ꯅꯪꯕꯨ ꯑꯃꯨꯛ ꯍꯟꯅ ꯀꯞꯍꯜꯂꯔꯣꯏ꯫" ꯊꯣꯏꯅ, "ꯑꯁꯦꯡꯕꯒꯤꯔꯣ ꯗꯥ ꯉꯥꯟꯕ?" ꯑꯁꯤ ꯍꯥꯏꯗꯨꯅ ꯃꯈꯣꯟ ꯇꯅꯤꯛ ꯇꯅꯤꯛ ꯂꯥꯎꯅ ꯉꯥꯟꯕꯗ ꯌꯦꯡꯂꯒ ꯍꯥꯏꯖꯔꯛꯏ꯫ ꯉꯥꯟꯕꯅ, "ꯑꯁꯦꯡꯕꯒꯤꯅꯦ꯫" ꯑꯁꯤ ꯍꯥꯏꯗꯨꯅ ꯊꯣꯏꯕꯨ ꯃꯊꯥꯗꯒꯤ ꯇꯞꯅ ꯂꯧꯊꯣꯛꯏ꯫ ꯑꯗꯨꯒ ꯊꯣꯏꯒꯤ ꯁꯤꯟꯊꯔꯝꯕ ꯃꯄꯤꯁꯤꯡ ꯑꯗꯨ ꯉꯥꯟꯕꯅ ꯇꯞꯅ ꯇꯩꯊꯣꯛꯄꯤꯔꯒ, "ꯊꯣꯏ, ꯁꯦ ꯅꯪ ꯀꯞꯀꯅꯨ꯫ ꯅꯪꯅ ꯀꯞꯄꯗꯣ ꯑꯩ ꯌꯦꯡꯕ ꯉꯝꯗꯤꯌꯦ꯫ ꯉꯁꯤꯗꯒꯤ ꯅꯪꯕꯨ ꯑꯃꯨꯛ ꯍꯟꯅ ꯀꯞꯍꯜꯂꯔꯣꯏ꯫ ꯁ꯭ꯃꯥꯏꯜ꯫" ꯑꯁꯤ ꯍꯥꯏꯗꯨꯅ ꯉꯥꯟꯕ ꯊꯣꯏꯒꯤ ꯆꯤꯝꯕꯥꯜ ꯑꯗꯨꯗ ꯑꯃꯨꯛ ꯇꯞꯅ ꯏꯜꯂꯛꯏ꯫ ꯊꯣꯏꯁꯨ ꯃꯣꯃꯣꯟ ꯅꯣꯛꯆꯗꯨꯅ ꯉꯥꯟꯕꯗ ꯌꯦꯡꯖꯔꯤ꯫ ꯉꯥꯟꯕꯅ, "ꯊꯦꯡꯂꯦ ꯊꯣꯏ, ꯆꯠꯅꯕ ꯇꯧꯔꯁꯦ꯫" ꯊꯣꯏꯁꯨ ꯎꯝ ꯍꯥꯏꯕꯒꯤ ꯃꯇꯥꯒꯨꯝ ꯃꯉꯛ ꯑꯗꯨ ꯅꯣꯝꯃꯤ꯫ ꯊꯣꯏ ꯑꯃꯗꯤ ꯉꯥꯟꯕ ꯃꯣꯃꯣꯟ ꯅꯣꯛꯇꯨꯅ ꯋꯥꯔꯤ ꯁꯥꯔꯒ ꯃꯈꯨꯠ ꯁꯝꯅꯔꯒ ꯂꯥꯛꯏ꯫ ꯑꯗꯨꯝꯅ ꯊꯣꯏꯒ ꯉꯥꯟꯕꯒ ꯃꯈꯨꯠ ꯁꯝꯅꯔꯒ ꯅꯣꯛ ꯅꯣꯛꯇꯨꯅ ꯂꯥꯛꯄꯗꯨ ꯎꯕꯗꯗꯤ ꯃꯍꯩ ꯃꯍꯩ ꯆꯦꯟꯅꯈ꯭ꯔꯦ꯫ ꯂꯥꯡꯂꯦꯟ ꯈꯨꯗꯤ ꯊꯤꯖꯤꯟꯗꯨꯅ ꯈꯥꯕꯒꯤ ꯃꯊꯛꯇ ꯇꯨꯊꯔꯛꯏ꯫ ꯁꯅꯥꯊꯣꯏꯒ ꯃꯣꯅꯤꯀꯥꯒ ꯃꯈꯨꯠ ꯁꯝꯅꯔꯒ ꯆꯦꯟꯈꯤ꯫ ꯔꯣꯖꯤꯁꯨ ꯃꯊꯟꯇ ꯆꯦꯟꯈ꯭ꯔꯦ꯫ ꯈꯥꯕꯁꯨ ꯂꯥꯡꯂꯦꯟꯅ ꯇꯨꯊꯔꯛꯄꯒꯤ ꯐꯣꯔꯁ ꯑꯗꯨꯅ ꯐꯖꯅ ꯉꯥꯛꯍꯧꯗꯗꯅ ꯈꯥꯕ ꯃꯅꯪꯒꯟ ꯂꯩꯃꯥꯏꯗ ꯌꯩꯁꯤꯟꯈꯤ꯫ ꯂꯥꯡꯂꯦꯟ ꯃꯃꯤꯠ ꯑꯅꯤꯗꯨ ꯀꯟꯅ ꯎꯏꯁꯤꯟꯗꯨꯅ ꯈꯥꯕꯗ ꯆꯦꯠꯅ ꯀꯣꯟꯗꯨꯅ ꯂꯩ꯫ ꯈꯥꯕꯁꯨ ꯃꯅꯪꯒꯟ ꯑꯗꯨ ꯂꯩꯃꯥꯏꯗ ꯌꯩꯁꯤꯟꯕꯒꯤ ꯆꯩꯅꯥꯗꯨꯅ ꯃꯃꯤꯠꯇꯨ ꯎꯏꯁꯤꯟꯗꯨꯅ ꯃꯆꯤꯟ ꯆꯨꯞꯊꯣꯛꯂꯒ ꯈꯥꯡꯂꯤ꯫ ꯈꯥꯕ ꯇꯞꯅ ꯃꯃꯤꯠ ꯑꯅꯤꯗꯨ ꯄꯥꯡꯂꯛꯄꯗ ꯂꯥꯡꯂꯦꯟꯅ ꯃꯥꯒꯤ ꯃꯊꯛꯇ ꯇꯞꯅ ꯉꯥꯁꯤꯟꯗꯨꯅ ꯃꯃꯤꯠ ꯑꯅꯤꯗꯨ ꯎꯏꯁꯤꯜꯂꯒ ꯂꯩꯔꯝꯃꯤ꯫ ꯈꯥꯕ ꯂꯥꯡꯂꯦꯟꯒꯤ ꯃꯇꯧꯗꯨ ꯎꯔꯒ ꯆꯩꯅꯥꯒ ꯂꯣꯏ ꯀꯥꯎꯈ꯭ꯔꯦ꯫ ꯈꯥꯕ ꯂꯥꯡꯂꯦꯟꯗ ꯅꯨꯡꯁꯤꯅ ꯌꯦꯡꯗꯨꯅ ꯂꯩ꯫ ꯂꯥꯡꯂꯦꯟꯁꯨ ꯃꯥꯅ ꯅꯝꯁꯤꯜꯂꯤꯗꯨ ꯀꯅꯥꯅꯣ ꯍꯥꯏꯅ ꯃꯃꯤꯠꯇꯨ ꯇꯞꯅ ꯄꯥꯡꯂꯛꯄꯗ ꯎꯔꯦ, ꯈꯥꯕ ꯑꯣꯏꯔꯝꯃꯦ꯫ ꯂꯥꯡꯂꯦꯟꯅ, "ꯁꯣꯔꯤ, ꯑꯩ ꯁꯣꯏꯈꯤꯕꯅꯦ꯫" ꯁꯤ ꯍꯥꯏꯔꯒ ꯐꯠ ꯍꯧꯒꯠꯀꯦ꯫ ꯈꯥꯕꯁꯨ ꯐꯠ ꯍꯧꯒꯠꯂꯛꯑꯦ꯫ ꯈꯥꯕꯅ, "ꯑꯐꯥꯎ ꯁꯥꯔꯤꯅꯦꯕ, ꯑꯩꯒꯤ ꯏꯊꯛꯁꯤꯗ ꯇꯨꯁꯜꯂꯛꯑꯒ ꯀꯤꯗꯅꯒ ꯇꯧꯔꯤꯌꯦ꯫ ꯅꯪꯅ ꯀꯜꯂꯤꯁꯦ ꯑꯩꯉꯣꯟꯗ ꯈꯛꯇꯅꯤꯅꯦ ꯍꯥ?" ꯑꯁꯨꯝꯅ ꯂꯥꯡꯂꯦꯟꯗ ꯌꯦꯡꯗꯨꯅ ꯍꯥꯏꯔꯛꯑꯦ꯫ ꯂꯥꯡꯂꯦꯟ ꯀꯔꯤꯁꯨ ꯈꯨꯝꯗꯦ, ꯏꯀꯥꯏꯔꯗꯨꯅ ꯃꯃꯥꯏꯗꯨ ꯅꯣꯟꯊꯔꯒ ꯑꯗꯨꯃꯛ ꯂꯩꯔꯤ꯫ ꯑꯅꯤꯗꯣ ꯊꯣꯏꯒ ꯉꯥꯟꯕꯒ ꯑꯃꯨꯛ ꯅꯤꯡꯁꯤꯡꯉꯛꯇꯨꯅ ꯆꯪꯒꯦ ꯇꯧꯕꯒ ꯊꯣꯏꯅ, "ꯂꯥꯡꯂꯦꯟ, ꯀꯩꯗꯧꯔꯒꯦ ꯆꯪꯒꯦ ꯇꯧꯔꯤꯗꯨꯕꯣ? ꯅꯣꯏꯅꯤꯕꯨ ꯋꯥꯔꯤ ꯀꯌꯥꯝ ꯁꯥꯟꯅꯔꯒꯦ?" ꯈꯥꯕ ꯑꯃꯗꯤ ꯂꯥꯡꯂꯦꯟ ꯃꯃꯥꯏ ꯐꯠ ꯂꯩꯁꯤꯜꯂꯛꯇꯨꯅ ꯌꯦꯡꯂꯛꯄꯗ ꯊꯣꯏꯒ ꯉꯥꯟꯕꯒ ꯂꯦꯞꯇꯨꯅ ꯂꯩꯔꯝꯃꯤ꯫ ꯂꯥꯡꯂꯦꯟ ꯈꯨꯝꯐꯝ ꯈꯪꯗ꯭ꯔꯗꯨꯅ ꯏꯛ ꯑꯥ ꯇꯧꯔꯒ ꯂꯩꯔꯤ꯫ ꯈꯥꯕ ꯂꯥꯡꯂꯦꯟꯅ ꯈꯨꯝꯐꯝ ꯈꯪꯗ꯭ꯔꯦ ꯈꯜꯂꯗꯨꯅ ꯃꯥꯅ ꯑꯣꯏꯅ ꯐꯠ ꯈꯨꯝꯖꯤꯜꯂꯛꯏ꯫ ꯈꯥꯕ ꯅꯣꯛꯐꯦꯠ ꯇꯧꯗꯨꯅ ꯍꯥꯏꯔꯛꯏ, "ꯏꯕꯥꯅꯤ ꯋꯥꯔꯤ ꯐꯅꯌꯥꯝ ꯁꯥꯟꯅꯕ ꯂꯣꯏꯔꯕꯅꯦ꯫ ꯅꯣꯏꯅꯤ ꯂꯥꯛꯃꯤꯟꯅꯗ꯭ꯔꯕꯗꯨꯗ ꯊꯦꯡꯂꯦ ꯍꯜꯂꯁꯦ ꯍꯥꯏꯅ ꯀꯧꯕ ꯂꯥꯛꯏꯕꯅꯦ꯫" ꯑꯁꯤ ꯍꯥꯏꯅ ꯈꯨꯝꯖꯤꯜꯂꯛꯏ꯫ ꯊꯣꯏꯅ, "ꯑꯩꯈꯣꯏꯁꯨ ꯂꯣꯏꯔꯦ, ꯂꯥꯛꯑꯣ ꯍꯜꯂꯁꯦ꯫" ꯃꯈꯣꯏ ꯃꯔꯤ ꯋꯥꯔꯤ ꯁꯥꯟꯅ ꯁꯥꯟꯅ ꯂꯥꯛꯄꯗ ꯁꯅꯥꯊꯣꯏ, ꯃꯣꯅꯤꯀꯥ ꯑꯃꯗꯤ ꯔꯣꯖꯤ ꯍꯣꯏꯅ ꯂꯩꯍꯧꯕ ꯃꯐꯝ ꯑꯗꯨ ꯌꯧꯔꯦ꯫ ꯃꯣꯅꯤꯀꯥꯅ, "ꯀꯩꯅꯣ ꯃꯤ ꯅꯣꯏꯕꯣ? ꯉꯥꯏꯕꯗ ꯑꯩꯈꯣꯏꯗꯤ ꯌꯥꯝ ꯋꯥꯔꯖꯥꯠꯅꯦ꯫ ꯋꯥꯔꯤ ꯂꯣꯏꯁꯤꯟꯕ ꯍꯩꯇ꯭ꯔꯤꯔꯣꯕ?" ꯁꯤ ꯍꯥꯏꯅ ꯐꯥꯒꯤ ꯇꯧꯔꯛꯏ꯫ ꯊꯣꯏꯅ, "ꯑꯁ, ꯌꯥꯗ ꯇꯧꯔꯤꯅꯤ ꯃꯤ ꯁꯣꯝꯗ, ꯊꯦꯡꯂꯦ ꯍꯟꯅꯕ ꯇꯧꯔꯁꯦ꯫" ꯑꯁꯤ ꯍꯥꯏꯗꯨꯅ ꯆꯠꯅꯕ ꯇꯧꯔꯛꯄꯗ ꯈꯥꯕꯒ ꯂꯥꯡꯂꯦꯟꯒꯤꯒ ꯗ꯭ꯔꯦꯁ ꯃꯣꯠꯄꯗꯨ ꯃꯣꯅꯤꯀꯥꯒ ꯁꯅꯥꯊꯣꯏꯒꯅ ꯎꯔꯦ꯫ ꯃꯈꯣꯏ ꯑꯅꯤ ꯆꯞ ꯃꯥꯟꯅꯅ ꯈꯥꯕ ꯂꯥꯡꯂꯦꯟꯗ ꯌꯦꯡꯂꯒ ꯍꯥꯏꯔꯛꯏ, "ꯅꯣꯏ ꯑꯅꯤꯗꯤ ꯀꯥꯏ ꯆꯪꯂꯨꯔꯒꯦ?" ꯈꯥꯕ ꯑꯃꯗꯤ ꯂꯥꯡꯂꯦꯟ ꯃꯈꯣꯏ ꯑꯅꯤꯃꯛ ꯆꯞ ꯃꯥꯟꯅꯅ ꯇꯨꯁꯤꯜꯂꯕꯩꯅꯦ ꯑꯁꯨꯝꯅ ꯈꯨꯝꯂꯛꯏ꯫ ꯁꯅꯥꯊꯣꯏꯅ, "ꯅꯣꯏ ꯑꯅꯤ ꯆꯞ ꯃꯥꯟꯅꯅ ꯇꯨꯁꯤꯟꯕ?" ꯋꯥ ꯂꯣꯏꯕ ꯅꯪꯗ꯭ꯔꯤꯉꯩ ꯃꯣꯅꯤꯀꯥꯅ ꯁꯅꯥꯊꯣꯏꯗ ꯇꯨꯃꯤꯟ ꯂꯩꯌꯨ ꯍꯥꯏꯕꯒꯨꯝ ꯈꯨꯠꯁꯤꯅ ꯁꯤꯛꯂꯛꯏ꯫ ꯁꯅꯥꯊꯣꯏ ꯅꯝꯃꯟꯈꯤꯗꯨꯅ, "ꯑꯣꯌꯣ, ꯑꯣꯌꯣ, ꯑꯣꯏꯃ ꯁꯤꯔꯦ!" ꯑꯁꯨꯝꯅ ꯀꯟꯅ ꯂꯥꯎꯔꯛꯏ꯫ ꯁꯅꯥꯊꯣꯏꯅ ꯂꯥꯎꯔꯛꯄꯗꯨꯗ ꯃꯌꯥꯝ ꯄꯨꯟꯅ ꯈꯪꯉꯤ꯫ ꯉꯥꯟꯕꯅ, "ꯀꯩꯗꯧꯔꯦ ꯁꯅꯥꯊꯣꯏ?" ꯁꯤ ꯍꯥꯏꯅ ꯁꯅꯥꯊꯣꯏꯗ ꯍꯪꯂꯛꯏ꯫ ꯁꯅꯥꯊꯣꯏꯅ, "ꯃꯁꯤꯒꯤ ꯁꯥꯃꯨ ꯃꯥꯟꯕꯤ ꯍꯤꯡꯆꯥꯕꯤꯁꯤꯅ ꯈꯨꯠꯁꯤꯅ ꯁꯤꯛꯂꯛꯏꯅꯦ," ꯑꯁꯨꯝꯅ ꯃꯣꯅꯤꯀꯥꯗ ꯃꯈꯨꯠ ꯊꯤꯟꯗꯨꯅ ꯍꯥꯏꯔꯛꯏ꯫ ꯃꯣꯅꯤꯀꯥꯅ, "ꯀꯔꯤ, ꯅꯪꯅ ꯄꯦꯠ ꯄꯦꯠ ꯉꯥꯡꯕ ꯌꯥꯕ꯭ꯔꯕ, ꯍꯥ? ꯇꯧꯁꯤꯟꯅꯕ ꯑꯣꯏꯒꯦꯔꯥ, ꯑꯃ ꯑꯣꯏꯒꯦꯔꯥ, ꯇꯨꯃꯤꯟ ꯂꯩꯌꯨ ꯌꯥꯗ꯭ꯔꯕ?" ꯑꯁꯨꯝꯅ ꯅꯣꯛꯂꯗꯅ ꯍꯥꯏꯔꯛꯏ꯫ ꯑꯅꯤꯗꯨ ꯈꯠꯅꯔꯛꯄꯗꯨꯗ ꯃꯌꯥꯝ ꯆꯪꯗꯨꯅ ꯑꯅꯤꯗꯨ ꯈꯥꯝꯗꯣꯛꯏ꯫ ꯁꯅꯥꯊꯣꯏꯅ, "ꯌꯦꯡꯉꯨꯗꯅ ꯅꯪ, ꯑꯩꯅ ꯀꯣꯏꯒꯦ ꯌꯦꯡꯉꯨ," ꯑꯁꯨꯝꯅ ꯃꯣꯅꯤꯀꯥꯗ ꯃꯈꯨꯠ ꯊꯤꯟꯗꯨꯅ ꯍꯥꯏꯔꯛꯏ꯫ ꯃꯣꯅꯤꯀꯥꯅ, "ꯀꯣꯏꯔꯅꯤ, ꯀꯣꯏꯔꯅꯤ, ꯅꯁꯛꯇꯨꯒ꯫" ꯁꯅꯥꯊꯣꯏꯅ, "ꯀꯣꯏꯒꯦ, ꯀꯣꯏꯒꯦ," ꯑꯁꯨꯝꯅ ꯂꯥꯎꯁꯤꯜꯂꯛꯏ꯫ ꯑꯅꯤꯗꯣ ꯈꯠꯅꯔꯛꯄꯗꯨꯗ ꯃꯌꯥꯝ ꯆꯪꯗꯨꯅ ꯈꯥꯝꯗꯣꯛꯏ꯫ ꯁꯅꯥꯊꯣꯏꯅ, "ꯌꯦꯡꯉꯨꯗꯅ ꯅꯪ, ꯑꯩꯅ ꯀꯣꯏꯒꯦ ꯌꯦꯡꯉꯨ ꯍꯥꯏꯁꯤꯅꯤ," ꯑꯁꯨꯝꯅ ꯃꯣꯅꯤꯀꯥꯗ ꯃꯈꯨꯠ ꯊꯤꯟꯗꯨꯅ ꯍꯥꯏꯔꯛꯏ꯫ ꯑꯅꯤꯗꯣ ꯐꯥꯗꯨꯅ ꯇꯣꯉꯥꯟ ꯇꯣꯉꯥꯟ ꯄꯨꯊꯣꯔꯛꯑꯦ꯫ ꯃꯌꯥꯝꯗꯣ "ꯆꯠꯂꯒꯦ, ꯆꯠꯂꯒꯦ" ꯂꯣꯏ ꯍꯥꯏꯅꯔꯦ꯫ ꯑꯗꯨꯕꯨ ꯃꯣꯅꯤꯀꯥꯒ ꯁꯅꯥꯊꯣꯏꯒꯗꯤ ꯄꯩꯊꯣꯛꯇꯨꯅ ꯂꯩ꯫ ꯆꯠꯂꯝꯗꯥꯏꯗꯁꯨ ꯃꯣꯅꯤꯀꯥꯅ ꯁꯅꯥꯊꯣꯏꯗ ꯃꯆꯤꯟ ꯄꯩꯔꯝꯃꯦ꯫ ꯁꯅꯥꯊꯣꯏꯁꯨ ꯃꯣꯅꯤꯀꯥꯗ ꯑꯣꯟꯁꯤꯟꯗꯨꯅ ꯃꯃꯤꯠ ꯐꯥꯛꯆꯜꯂꯦ꯫ ꯃꯈꯣꯏ ꯂꯣꯏꯅꯃꯛ ꯃꯌꯨꯝ ꯃꯌꯨꯝꯗ ꯍꯟꯅꯈ꯭ꯔꯦ꯫ ꯂꯥꯡꯂꯦꯟꯁꯨ ꯃꯌꯨꯝ ꯌꯧꯔꯛꯂꯗꯨꯅ ꯃꯥꯒꯤ ꯀꯥꯗ ꯆꯪꯂꯛꯏ꯫ ꯂꯥꯡꯂꯦꯟ ꯃꯥꯒꯤ ꯀꯥꯗ ꯍꯦꯛ ꯌꯧꯕꯒ ꯁ꯭ꯀꯨꯜ ꯌꯨꯅꯤꯐꯣꯔꯝꯒ ꯍꯣꯡꯗꯣꯛꯇꯕꯈꯩ ꯃꯥꯒꯤ ꯐꯃꯨꯡꯗ ꯂꯣꯡꯅ ꯍꯥꯏꯊꯩ꯫ ꯂꯥꯡꯂꯦꯟ ꯉꯁꯥꯏ ꯈꯥꯕꯒꯤ ꯃꯇꯧꯁꯤꯡ ꯑꯗꯨ ꯅꯤꯡꯁꯤꯡꯂꯨꯔꯒ ꯃꯊꯟꯇ ꯃꯣꯃꯣꯟ ꯅꯣꯛꯆꯩ꯫ ꯂꯥꯡꯂꯦꯟ ꯊꯃꯣꯏꯗ ꯈꯥꯕꯕꯨ ꯅꯨꯡꯁꯤꯕ ꯐꯥꯎꯔꯛꯄꯒꯨꯝ ꯇꯧꯔꯦ꯫ ꯂꯥꯡꯂꯦꯟ ꯊꯣꯛꯂꯛꯇꯕꯗꯨꯗ ꯃꯆꯥꯒꯤ ꯀꯥꯗ ꯃꯦꯝꯆꯥ ꯆꯪꯂꯛꯏ꯫ ꯃꯦꯝꯆꯥꯅ, "ꯏꯕꯦꯝꯃ, ꯅꯪꯕꯨ ꯇꯨꯝꯒꯦ ꯍꯥꯏꯔꯁꯨ ꯅꯐꯤ ꯅꯔꯣꯟꯗꯨꯗꯗꯤ ꯍꯣꯡꯗꯣꯛꯂꯒ ꯇꯨꯝ ꯌꯥꯗ꯭ꯔꯣ?" ꯁꯤ ꯍꯥꯏꯔꯒ ꯃꯆꯥꯗ ꯌꯦꯡꯂꯛꯄꯗ ꯂꯥꯡꯂꯦꯟꯅ ꯃꯣꯃꯣꯟ ꯅꯣꯛꯇꯨꯅ ꯂꯩꯔꯝꯃꯤ꯫ ꯃꯦꯝꯆꯥꯅ, "ꯏꯕꯦꯝꯃ, ꯅꯪꯕꯨ ꯀꯩꯗꯧꯔꯒꯦ?" ꯑꯁꯨꯝꯅ ꯂꯥꯡꯂꯦꯟꯒꯤ ꯃꯁꯥꯗꯨ ꯅꯝꯗꯨꯅ ꯍꯪꯂꯛꯏ꯫ ꯂꯥꯡꯂꯦꯟ ꯃꯃꯥꯅ ꯃꯁꯥ ꯅꯣꯝꯂꯛꯄꯗꯨꯗ ꯋꯥꯈꯜ ꯂꯥꯛꯏ꯫ ꯂꯥꯡꯂꯦꯟꯅ, "ꯃꯃꯥ, ꯀꯩ ꯍꯥꯏꯕꯅꯣ?" ꯑꯁꯨꯝꯅ ꯏꯄꯥ ꯄꯥꯈꯠꯅ ꯍꯪꯂꯛꯏ꯫ ꯃꯦꯝꯆꯥꯅ, "ꯀꯩꯁꯨ ꯇꯧꯗꯦꯗ꯫ ꯏꯆꯥꯅ ꯉꯁꯤ ꯃꯣꯃꯣꯟ ꯃꯣꯃꯣꯟꯀ ꯅꯣꯛꯂꯒ ꯋꯥꯈꯜ ꯑꯃꯗ ꯇꯥꯎꯗꯨꯅ ꯂꯩꯔꯝꯂꯤꯁꯤꯕꯨ ꯅꯨꯄꯥ ꯃꯁꯛ ꯐꯖꯕꯒ ꯊꯦꯡꯅꯔꯛꯄ꯭ꯔꯃꯤ?" ꯑꯁꯨꯝꯅ ꯐꯥꯒꯤ ꯇꯧꯔꯛꯏ꯫ ꯂꯥꯡꯂꯦꯟ ꯃꯃꯥꯒꯤ ꯋꯥꯍꯪꯗꯨꯗ ꯏꯀꯥꯏꯔꯗꯨꯅ ꯋꯥ ꯊꯩꯗꯣꯛꯇꯨꯅ ꯂꯥꯡꯂꯦꯟꯅ ꯈꯨꯝꯂꯛꯏ, "ꯃꯃꯥ, ꯑꯩ ꯆꯥꯛ ꯂꯥꯝꯃꯦ, ꯆꯥꯛ ꯊꯤꯕꯤꯔꯨ ꯂꯥꯛꯑꯣꯕ" ꯑꯁꯤ ꯍꯥꯏꯔꯛꯏ꯫ ꯃꯦꯝꯆꯥ ꯅꯣꯛꯂꯒ, "ꯊꯃꯣꯏꯅ ꯈꯣꯏꯗꯥꯕ ꯊꯦꯡꯅꯔꯛꯂꯒꯕꯨ ꯆꯥꯛꯀ ꯂꯥꯝꯕ ꯐꯥꯎꯕ꯭ꯔꯥ ꯍꯥꯏꯁꯦ?" ꯑꯁꯨꯝꯅ ꯃꯆꯥꯗ ꯑꯃꯨꯛꯁꯨ ꯐꯥꯒꯤ ꯇꯧꯔꯛꯏ꯫ ꯂꯥꯡꯂꯦꯟ ꯏꯀꯥꯏꯔꯗꯨꯅ ꯃꯐꯤ ꯃꯔꯣꯜꯒ ꯍꯣꯡꯗꯣꯛꯇꯈꯩ, "ꯃꯃꯥ ꯂꯥꯛꯑꯣ ꯃꯤ, ꯑꯩ ꯆꯥꯛ ꯂꯥꯝꯃꯦ ꯍꯥꯏꯕ" ꯑꯁꯤ ꯍꯥꯏꯔꯝꯂꯒ ꯃꯥꯒꯤ ꯀꯥꯗꯒꯤ ꯆꯦꯟꯊꯣꯛꯈꯤ꯫ ꯃꯦꯝꯆꯥ ꯃꯆꯥꯒꯤ ꯏꯉꯥꯎ ꯉꯥꯎꯖꯕ ꯃꯇꯧ ꯑꯗꯨ ꯌꯦꯡꯂꯒ ꯅꯣꯛꯂꯗꯨꯅ ꯂꯩꯍꯧꯋꯤ꯫ ꯁꯣꯝꯗꯅ ꯊꯣꯏ ꯁ꯭ꯀꯨꯜ ꯍꯜꯂꯛꯄꯗꯒꯤ ꯃꯥꯒꯤ ꯀꯥꯗꯒꯤ ꯊꯣꯛꯂꯛꯇ꯭ꯔꯤ ꯍꯥꯏꯅ ꯂꯩꯔꯥꯡꯅ ꯀꯧꯕ ꯊꯣꯏꯕꯨ ꯆꯪꯂꯛꯏ꯫ ꯊꯣꯏ ꯃꯥꯒꯤ ꯐꯃꯨꯡꯗ ꯍꯤꯞꯇꯨꯅ ꯃꯥꯒꯤ ꯃꯣꯟ ꯑꯃ ꯀꯣꯜꯂꯒ ꯅꯣꯛꯇꯨꯅ ꯂꯩꯔꯝꯃꯤ꯫ ꯂꯩꯔꯥꯡꯅ, "ꯑꯁꯣꯝꯗꯅ ꯅꯣꯏ ꯅꯃꯥꯅ ꯉꯁꯥꯏꯗꯒꯤ ꯁ꯭ꯀꯨꯜ ꯍꯜꯂꯛꯄꯗꯒꯤ ꯊꯣꯛꯂꯛꯇ꯭ꯔꯤ, ꯆꯥꯛ ꯆꯥꯅꯕ ꯀꯧꯔꯨꯆꯣꯅ ꯂꯥꯛꯑꯦ꯫ ꯑꯗꯨꯒ ꯅꯪꯅ ꯁꯣꯝꯗꯅ ꯅꯣꯛꯇꯒ ꯂꯩꯔꯝꯗꯅ꯫ ꯂꯥꯛꯑꯣ ꯆꯥꯛ ꯆꯥꯅꯕ꯫" ꯊꯣꯏ ꯂꯩꯔꯥꯡꯅ ꯍꯥꯏꯔꯤꯕꯗꯨ ꯀꯔꯤꯁꯨ ꯈꯨꯝꯗꯦ, ꯑꯗꯨꯃꯛ ꯅꯣꯛꯇꯨꯅ ꯂꯩꯔꯤ꯫ ꯂꯩꯔꯥꯡꯅ, "ꯍꯣ, ꯉꯥꯎꯔꯕꯣ ꯍꯥ, ꯉꯥꯎꯔꯕꯣ? ꯅꯊꯟꯇ ꯑꯗꯨꯝ ꯅꯣꯛꯑ ꯂꯩꯔꯤꯁꯦ? ꯆꯥꯛ ꯆꯥꯔ ꯂꯥꯛꯑꯣ ꯃꯤ꯫" ꯊꯣꯏ ꯅꯣꯛꯐꯦꯠ ꯇꯧꯔꯒ, "ꯇꯥ ꯂꯩꯔꯥꯡ, ꯑꯩ ꯆꯥꯛ ꯑꯝꯇ ꯂꯥꯝꯗ꯭ꯔꯦ" ꯑꯁꯤ ꯍꯥꯏꯔꯝꯂꯒ ꯊꯣꯏ ꯑꯃꯨꯛꯁꯨ ꯃꯣꯃꯣꯟ ꯅꯣꯛꯂꯛꯏ꯫ ꯂꯩꯔꯥꯡꯅ, "ꯍꯣ, ꯉꯥꯎꯔꯣꯀꯣ ꯅꯪ꯫ ꯉꯥꯎꯋꯦ ꯈꯪꯗꯦ, ꯉꯥꯎꯗꯦ ꯈꯪꯗꯦ꯫" ꯑꯁꯨꯝꯅ ꯃꯆꯤꯟꯗ ꯁꯣꯜꯂꯒ ꯂꯩꯔꯥꯡ ꯊꯣꯏꯒꯤ ꯀꯥꯗꯒꯤ ꯊꯣꯛꯈꯤ꯫ ꯂꯩꯔꯥꯡ ꯉꯔꯪ ꯉꯔꯪ ꯉꯪꯗꯨꯅ ꯃꯌꯥꯏ ꯀꯥꯔꯣꯝꯗ ꯂꯥꯛꯏ꯫ ꯃꯌꯥꯏ ꯀꯥꯗ ꯄꯥꯔꯤ ꯑꯃꯗꯤ ꯁꯅꯥꯔꯩ ꯐꯝꯗꯨꯅ ꯂꯩꯔꯝꯃꯤ꯫ ꯁꯅꯥꯔꯩꯅ, "ꯀꯩꯗꯧꯔꯒꯦ ꯇꯥ ꯂꯩꯔꯥꯡ? ꯃꯨꯔꯨꯝ ꯁꯣꯟꯗꯅ ꯆꯪꯂꯛꯏꯁꯤꯅ?" ꯏꯕꯦꯝꯃꯗꯤ ꯑꯁꯤ ꯍꯥꯏꯅ ꯍꯪꯂꯛꯏ꯫ ꯂꯩꯔꯥꯡꯅ, "ꯈꯪꯗꯦ, ꯈꯪꯗꯦ, ꯆꯥꯛ ꯆꯥꯎꯆꯣ ꯍꯥꯏꯔꯨꯕꯅꯦ, ꯃꯥꯒꯤ ꯀꯥꯗ ꯅꯣꯛꯇꯨꯅ ꯑꯉꯥꯎꯕꯤ ꯑꯃꯒꯨꯝ ꯂꯩꯍꯧꯕꯅꯦ꯫ ꯅꯣꯏꯁꯨ ꯈꯔ ꯆꯪꯂꯒ ꯍꯪꯂꯨꯔꯣ, ꯑꯩ ꯉꯝꯖꯔꯔꯣꯏ, ꯑꯩ ꯆꯥꯛ ꯊꯤꯕ ꯆꯠꯂꯦ꯫" ꯑꯁꯨꯝꯅ ꯃꯈꯨꯠꯇ ꯊꯤꯟꯗꯨꯅ ꯂꯩꯔꯥꯡ ꯐꯦꯠ ꯂꯥꯎꯅ ꯄꯩꯊꯣꯛꯂꯒ ꯆꯠꯈꯤ꯫ ꯄꯥꯔꯤꯅ, "ꯆꯠꯂꯣ, ꯆꯠꯂꯣ, ꯏꯕꯦꯝꯃꯗꯣ ꯑꯝꯇ ꯌꯦꯡꯕꯤꯔꯨꯆꯣ꯫" ꯁꯤ ꯍꯥꯏꯅ ꯁꯅꯥꯔꯩꯗ ꯍꯥꯏꯔꯛꯏ꯫ ꯂꯩꯔꯥꯡ ꯃꯆꯥꯒꯤ ꯀꯥꯗ ꯃꯆꯥꯕꯨ ꯀꯧꯕ ꯂꯥꯛꯏ꯫ ꯁꯅꯥꯔꯩꯅ, "ꯏꯕꯦꯝꯃ, ꯂꯥꯛꯑꯣ, ꯅꯪꯕꯨ ꯆꯥꯛ ꯆꯥꯔꯣ ꯂꯥꯛꯑꯣ꯫" ꯑꯁꯨꯝꯅ ꯃꯆꯥꯕꯨ ꯀꯧꯔꯛꯏ꯫ ꯊꯣꯏ ꯃꯃꯥꯅ ꯍꯥꯏꯔꯤꯕꯗꯨ ꯇꯥꯗꯦ꯫ ꯄ꯭ꯔꯞ ꯄ꯭ꯔꯞ ꯃꯃꯥꯒꯤ ꯃꯅꯥꯛꯇ ꯆꯪꯁꯤꯜꯂꯛꯇꯨꯅ ꯁꯅꯥꯔꯩꯗ ꯀꯣꯟꯁꯤꯜꯂꯛꯏ꯫ ꯑꯗꯨꯒ ꯊꯣꯏꯅ ꯍꯥꯏꯔꯛꯏ, "ꯃꯃꯥ, ꯑꯩ ꯉꯁꯤꯗꯤ ꯌꯥꯝ ꯍꯔꯥꯎꯋꯦ ꯍꯥꯏꯕ꯫" ꯁꯅꯥꯔꯩꯅ, "ꯏꯆꯥꯒꯤ ꯍꯔꯥꯎꯕꯒꯤ ꯄꯥꯎꯗꯣ ꯏꯃꯥ ꯇꯥꯗꯣꯏꯅꯦ꯫ ꯆꯥꯛ ꯆꯥꯅ ꯆꯥꯅ ꯇꯝꯂꯨ ꯂꯥꯛꯑꯣ꯫" ꯑꯁꯨꯝꯅ ꯃꯆꯥꯕꯨ ꯊꯦꯝꯗꯨꯅ ꯃꯃꯥ ꯃꯆꯥ ꯄꯨꯟꯅ ꯆꯥꯛꯈꯨꯝꯂꯣꯝꯗ ꯆꯪꯂꯛꯏ꯫ ꯊꯣꯏ ꯀꯔꯤꯁꯨ ꯀꯣꯏꯖꯗꯅ ꯉꯁꯥꯏ ꯉꯥꯟꯕꯒ ꯃꯈꯣꯏ ꯑꯅꯤ ꯁꯥꯟꯅꯔꯛꯄ ꯋꯥꯔꯤꯁꯤꯡꯗꯨ ꯆꯥꯛ ꯆꯥꯅ ꯆꯥꯅ ꯃꯃꯥꯗ ꯂꯤꯔꯤ꯫ ꯁꯅꯥꯔꯩ ꯃꯆꯥꯒꯤ ꯃꯅꯥꯛꯇ ꯐꯝꯗꯨꯅ ꯋꯥꯔꯤꯁꯤꯡꯗꯨ ꯇꯥꯔꯤ꯫ ꯑꯁꯨꯝꯅ ꯃꯃꯥ ꯃꯆꯥ ꯋꯥꯔꯤ ꯁꯥꯟꯅꯗꯨꯅ ꯊꯣꯏ ꯆꯥꯛ ꯆꯥꯕ ꯇꯣꯛꯂꯦ꯫ ꯁꯅꯥꯔꯩ ꯄꯥꯔꯤꯒꯤ ꯃꯅꯥꯛꯇ ꯆꯪꯂꯛꯏ꯫ ꯄꯥꯔꯤꯅ, "ꯏꯕꯦꯝꯃ, ꯆꯥꯛ ꯆꯥꯈ꯭ꯔꯕ꯭ꯔꯥ?" ꯁꯅꯥꯔꯩꯅ, "ꯎꯝ, ꯆꯥꯈ꯭ꯔꯦ꯫" ꯄꯥꯔꯤꯅ, "ꯃꯃꯥ, ꯏꯆꯥꯁꯦ ꯍꯥꯟꯅꯒꯤ ꯃꯑꯣꯡ ꯑꯗꯨ ꯍꯣꯡꯂꯦ꯫ ꯑꯗꯨꯕꯨ ꯃꯥꯒꯤ ꯃꯣꯃꯣꯟ ꯅꯣꯛꯄꯁꯦ ꯑꯩ ꯆꯤꯡꯅꯩ꯫ ꯂꯩꯔꯥꯡꯅ ꯍꯥꯏꯕꯒꯨꯝ ꯃꯥꯏꯕꯔꯥ ꯗꯥꯛꯇꯔ ꯑꯃ ꯇꯥꯟꯅꯔꯁꯦ꯫" ꯑꯁꯤ ꯍꯥꯏꯔꯛꯏ꯫ ꯁꯅꯥꯔꯩꯅ, "ꯑꯁ, ꯃꯣꯏ ꯕꯕꯥ, ꯅꯆꯥꯁꯦ ꯉꯥꯎꯕ ꯅꯠꯇꯦꯀꯣ꯫ ꯃꯤ ꯏꯟꯈꯠꯂꯛꯄꯒꯤ ꯑꯄꯥꯝ ꯅꯨꯡꯁꯤ ꯐꯥꯎꯖꯔꯛꯑꯕꯅꯦ꯫" ꯑꯁꯤ ꯍꯥꯏꯅ ꯍꯥꯏꯔꯛꯏ꯫ ꯄꯥꯔꯤꯅ, "ꯑꯁ, ꯑꯩꯒꯤ ꯏꯆꯥ ꯊꯣꯏꯕꯨ?" ꯑꯁꯨꯝꯅ ꯍꯪꯂꯛꯏ꯫ ꯁꯅꯥꯔꯩꯅ ꯃꯆꯥꯅ ꯃꯉꯣꯟꯗ ꯂꯤꯔꯛꯄ ꯋꯥꯔꯤꯁꯤꯡ ꯑꯗꯨ ꯄꯥꯔꯤꯗ ꯇꯝꯂꯝꯃꯤ꯫ ꯄꯥꯔꯤꯅ, "ꯑꯩꯒꯤ ꯏꯆꯥꯕꯨ ꯑꯍꯣꯡꯕ ꯂꯥꯛꯍꯟꯕ ꯉꯝꯕ ꯅꯤꯄꯥꯗꯣ ꯑꯩꯅ ꯊꯥꯒꯠꯂꯤ꯫ ꯑꯗꯨꯕꯨ ꯀꯅꯥꯒꯤ ꯃꯆꯥꯅꯣ, ꯀꯗꯥꯏꯗꯩꯅꯣ ꯐꯖꯅ ꯀꯨꯞꯅ ꯍꯪꯗꯣꯛꯑꯣ꯫ ꯑꯩꯒꯤ ꯏꯆꯥ ꯃꯊꯟꯇꯅꯦ, ꯃꯥꯡꯕ ꯌꯥꯗꯦꯀꯣ꯫ ꯑꯩꯒꯤ ꯏꯔꯜ ꯏꯊꯨꯝ ꯃꯌꯥꯝꯁꯦ ꯃꯥꯒꯤ ꯉꯥꯛꯇꯅꯦ꯫" ꯑꯁꯤ ꯍꯥꯏꯔꯛꯏ꯫ ꯁꯅꯥꯔꯩꯅ, "ꯑꯁ, ꯃꯣꯏ ꯕꯥꯕꯥ, ꯃꯁꯛꯀꯗꯣ ꯐꯖꯩ ꯍꯥꯏꯅꯦ꯫ ꯑꯗꯨꯕꯨ ꯂꯥꯏꯔꯕ ꯃꯆꯥꯗꯤ ꯑꯣꯏꯔ ꯃꯥꯜꯂꯦꯅꯦ꯫ ꯌꯥꯝꯅꯁꯨ ꯏꯪꯒ ꯇꯞꯄ ꯃꯥꯜꯂꯤꯅꯦ꯫" ꯄꯥꯔꯤꯅ, "ꯑꯁ, ꯃꯤꯒꯤꯅ ꯏꯔꯥꯡ ꯇꯧꯔꯒ ꯁꯥꯎꯅꯩ ꯍꯥꯏ꯫ ꯑꯗꯨꯒ ꯃꯃꯥ ꯅꯪꯅ ꯍꯔꯥꯎꯔꯤꯕꯅꯤꯅꯦ, ꯍꯥ, ꯃꯃꯥ?" ꯑꯁꯨꯝꯅ ꯍꯥꯏꯔꯛꯏ꯫ ꯁꯅꯥꯔꯩꯅ, "ꯀꯩꯅꯣ ꯃꯣꯏ ꯄꯥꯕꯨꯡ, ꯑꯐꯕ ꯃꯤ ꯍꯥꯏꯁꯤꯗꯤ ꯄꯥꯛ ꯄꯥꯛ ꯐꯪꯗꯕꯅꯦ꯫ ꯑꯗꯨꯒꯤꯁꯨ ꯃꯊꯛꯇ ꯃꯤ ꯂꯩꯁꯥꯕꯤ ꯐꯥꯖꯔꯛꯄꯒꯤ ꯑꯩꯈꯣꯏꯒꯤ ꯃꯤꯠꯇꯕꯨ ꯑꯉꯥꯡ ꯑꯣꯏꯅ ꯎꯖꯕꯒꯤ ꯋꯥꯅꯤ꯫ ꯀꯣꯏꯖꯁꯅꯨ ꯂꯥꯡꯖꯁꯅꯨ ꯀꯩꯅꯣ ꯃꯣꯏ ꯄꯥꯕꯨꯡ꯫" ꯄꯥꯔꯤꯅ, "ꯃꯃꯥ, ꯑꯩꯒꯤꯗꯤ ꯏꯆꯥ ꯃꯊꯟꯇꯅꯤ, ꯅꯪꯅ ꯍꯦꯟꯅ ꯈꯪꯂꯤꯕꯗꯨꯅꯤ꯫ ꯃꯥꯒꯤ ꯈꯪꯅꯖꯔꯤꯕ ꯅꯨꯄꯥꯗꯣ ꯑꯩꯒ ꯑꯃꯨꯛꯇꯪ ꯎꯅꯕ ꯄꯥꯝꯃꯦ꯫" ꯁꯅꯥꯔꯩꯅ, "ꯍꯣꯏ, ꯑꯩ ꯏꯕꯦꯝꯃꯗ ꯑꯝꯇ ꯄꯨꯔꯛꯑꯣ ꯍꯥꯏꯒꯦ꯫" ꯄꯥꯔꯤꯅ, "ꯑꯗꯨꯅꯤ ꯃꯃꯥ, ꯅꯨꯄꯤ ꯍꯥꯏꯁꯤꯗꯤ ꯌꯥꯝ ꯂꯨꯕꯅꯦ꯫ ꯑꯩꯒꯤꯗꯤ ꯏꯆꯥ ꯃꯊꯟꯇꯅꯦ꯫ ꯅꯤꯄꯥ ꯃꯆꯥ ꯑꯗꯨꯅ ꯃꯊꯃꯣꯏꯕꯨ ꯁꯦꯡꯕ ꯃꯤ ꯑꯣꯏꯔꯗꯤ ꯑꯩꯒꯤ ꯏꯔꯜ ꯏꯊꯨꯝ ꯃꯌꯥꯝꯁꯦ ꯃꯥꯒꯤ ꯂꯣꯏ ꯑꯣꯏꯍꯟꯗꯣꯏꯅꯦ ꯃꯃꯥ꯫" ꯑꯁꯨꯝꯅ ꯁꯅꯥꯔꯩ ꯑꯃꯗꯤ ꯄꯥꯔꯤ ꯋꯥꯔꯤ ꯀꯌꯥ ꯁꯥꯟꯅꯔꯦ꯫ ꯃꯇꯝꯅ ꯑꯁꯨꯝ ꯑꯁꯨꯝ ꯍꯧꯖꯤꯟꯈꯤꯕꯅ ꯅꯨꯃꯤꯠ ꯇꯥꯁꯤꯜꯂꯛꯏ꯫ ꯄꯥꯔꯤ, ꯁꯅꯥꯔꯩ, ꯊꯣꯏ ꯑꯃꯗꯤ ꯂꯩꯔꯥꯡ ꯃꯈꯣꯏ ꯄꯨꯟꯅ ꯆꯥꯛ ꯆꯥꯔꯤ꯫ ꯄꯥꯔꯤꯅ, "ꯏꯕꯦꯝꯃ, ꯏꯆꯥꯅ ꯍꯦꯛ ꯍꯦꯛ ꯍꯥꯏꯕ ꯅꯨꯄꯥ ꯃꯆꯥꯗꯣ ꯏꯄꯥꯒ ꯑꯃꯨꯛꯇ ꯎꯅꯍꯜꯂꯣ꯫" ꯁꯤ ꯍꯥꯏꯅ ꯄꯥꯔꯤꯅ ꯊꯣꯏꯗ ꯍꯥꯏꯔꯛꯏ꯫ ꯊꯣꯏ ꯃꯄꯥꯕꯨꯡꯅ ꯑꯗꯨꯃꯥꯏꯅꯒ ꯍꯥꯏꯔꯛꯄꯗꯨꯗ ꯏꯀꯥꯏꯔꯗꯨꯅ ꯀꯔꯤꯁꯨ ꯈꯨꯝꯗꯦ, ꯃꯃꯥꯏ ꯅꯣꯟꯊꯔꯒ ꯂꯩ꯫ ꯁꯅꯥꯔꯩꯅ, "ꯏꯀꯥꯏꯔꯨꯅꯨ ꯏꯕꯦꯝꯃ, ꯑꯩꯈꯣꯏꯒꯤꯗꯤ ꯏꯆꯥ ꯅꯊꯟꯇꯅꯦ, ꯑꯗꯨꯅ ꯆꯦꯛꯁꯤꯜꯍꯧꯗꯕ ꯌꯥꯗꯦꯅꯦ꯫ ꯅꯤꯄꯥ ꯃꯆꯥꯗꯣ ꯑꯩꯈꯣꯏꯒ ꯑꯝꯇ ꯎꯅꯍꯜꯂꯣ꯫" ꯁꯅꯥꯔꯩꯅ ꯄꯥꯔꯤꯒꯤ ꯃꯇꯦꯡ ꯄꯥꯡꯁꯤꯜꯂꯛꯏ꯫ ꯊꯣꯏ ꯃꯃꯥꯗ ꯏꯀꯥꯏꯗꯅ ꯇꯝꯖꯔꯁꯨ ꯃꯄꯥꯕꯨꯡꯗꯗꯤ ꯌꯥꯝ ꯀꯤꯅ ꯍꯪꯒꯣꯏꯅ ꯆꯠꯆꯩ꯫ ꯊꯣꯏꯅ, "ꯍꯣꯏ ꯄꯥꯕꯨꯡ꯫" ꯑꯁꯨꯝꯅ ꯇꯞꯅ ꯈꯨꯝꯂꯛꯏ꯫ ꯂꯩꯔꯥꯡꯅ, "ꯑꯁ, ꯋꯥꯔꯤꯁꯦ ꯇꯥꯕ ꯌꯥꯗ꯭ꯔꯦ꯫ ꯀꯩꯅꯣ, ꯅꯆꯥꯅ ꯉꯥꯎꯕꯗ ꯅꯈꯣꯏ ꯑꯅꯤꯁꯨ ꯌꯥꯎꯁꯤꯜꯂꯕ ꯑꯣꯏꯔꯦ?" ꯄꯥꯔꯤꯅ, "ꯇꯥ ꯂꯩꯔꯥꯡ, ꯅꯪ ꯑꯝꯇ ꯇꯨꯃꯤꯟ ꯂꯩꯌꯨ, ꯀꯩꯗꯧꯒꯦ?" ꯑꯁꯨꯝꯅ ꯍꯥꯏꯔꯛꯏ꯫ ꯂꯩꯔꯥꯡꯅ, "ꯑꯩꯗꯤ ꯊꯣꯛꯆꯈ꯭ꯔꯒꯦ꯫ ꯅꯆꯥꯅꯨꯄꯤꯁꯦ ꯐꯅꯕ ꯃꯥꯏꯕꯔ ꯗꯥꯛꯇꯔ ꯑꯃ ꯇꯥꯟꯅꯈꯤꯗꯦ ꯍꯥꯏꯗꯗꯅ ꯅꯤꯄꯥ ꯃꯆꯥꯗꯣ ꯑꯩꯈꯣꯏꯒ ꯎꯅꯍꯜꯂꯨ ꯀꯥꯏꯅ꯫ ꯅꯈꯣꯏꯁꯦ ꯑꯩ ꯅꯥꯀꯣꯡ ꯏ ꯇꯥꯔꯦꯍꯦ꯫" ꯑꯁꯤ ꯍꯥꯏꯔꯝꯂꯒ ꯂꯩꯔꯥꯡ ꯄꯦꯠ ꯇꯧꯔꯒ ꯊꯣꯛꯈꯤ꯫ ꯁꯥꯎꯕꯗꯤ ꯂꯥꯏꯔꯗꯅ ꯂꯩꯔꯥꯡꯒꯤ ꯃꯇꯧꯗꯨ ꯌꯦꯡꯂꯒ ꯊꯣꯏ, ꯁꯅꯥꯔꯩ ꯑꯃꯗꯤ ꯄꯥꯔꯤ ꯅꯣꯛꯇꯨꯅ ꯂꯩꯍꯧꯋꯦ꯫ ꯊꯣꯏ ꯆꯥꯛ ꯆꯥꯕ ꯇꯣꯛꯂꯒ ꯉꯁꯥꯏ ꯉꯥꯟꯕꯗꯒꯤ ꯂꯧꯍꯧꯕ ꯅꯝꯕꯔ ꯑꯗꯨꯗ ꯀꯣꯜ ꯐꯠ ꯇꯧꯁꯤꯜꯂꯛꯏ꯫ ꯉꯥꯟꯕꯁꯨ ꯀꯣꯜ ꯑꯗꯨ ꯂꯥꯛꯄꯗ ꯔꯤꯁꯤꯞ ꯐꯠ ꯇꯧꯋꯦ꯫ ꯊꯣꯏꯅ, "ꯍꯜꯂꯣ, ꯗꯥ ꯉꯥꯟꯕ, ꯆꯥꯛ ꯆꯥꯔꯕ?" ꯉꯥꯟꯕꯅ, "ꯎꯝ, ꯆꯥꯔꯦ, ꯅꯪꯗꯤ ꯆꯥꯔꯕꯣ?" ꯊꯣꯏꯅ, "ꯑꯩꯈꯣꯏꯁꯨ ꯆꯥꯔꯦ꯫ ꯑꯗꯣ ꯀꯩ ꯃꯊꯦꯜ ꯆꯥꯒꯦ?" ꯉꯥꯟꯕꯅ, "ꯍꯋꯥꯏ ꯊꯣꯡꯕ ꯆꯥꯏꯌꯦ, ꯅꯣꯏꯒꯤꯗꯤ?" ꯊꯣꯏꯅ, "ꯑꯩꯈꯣꯏꯒꯤꯗꯤ ꯀꯥꯡꯁꯣꯏ ꯑꯣꯏꯅ ꯆꯥꯔꯦ꯫ ꯑꯗꯣ ꯍꯧꯖꯤꯛ ꯀꯩꯗꯧꯔꯤꯒꯦ, ꯇꯨꯝꯕ ꯆꯪꯂꯕ?" ꯉꯥꯟꯕꯅ, "ꯎꯝ, ꯆꯪꯂꯦ, ꯅꯪꯗꯤ ꯆꯪꯂꯕ?" ꯑꯁꯨꯝꯅ ꯊꯣꯏꯒ ꯉꯥꯟꯕꯒ ꯋꯥꯔꯤ ꯀꯌꯥ ꯁꯥꯟꯅꯔꯤ꯫